Hoi, ꯑꯩꯉꯣꯟꯗꯒꯤ ꯍꯦꯟꯅ ꯐꯖꯕ ꯅꯨꯡꯁꯤꯕ ꯑꯄꯥꯝꯕ ꯀꯌꯥ ꯂꯩꯔꯝꯒꯅꯤ ꯁꯣꯏꯗꯅ ꯊꯦꯡꯅꯔꯝꯒꯅꯤ ꯍꯥꯏꯕꯁꯨ ꯈꯪꯉꯤ ꯑꯗꯨꯕꯨ ꯑꯩꯅ ꯅꯪ ꯅꯨꯡꯁꯤꯕꯁꯤꯗꯤ ꯀꯅꯥꯒ ꯆꯥꯡꯗꯝꯅꯒꯅꯤ ꯑꯇꯤꯌꯥꯗ ꯊꯣꯛꯂꯤꯕ ꯊꯋꯥꯟꯃꯤꯆꯥꯛ ꯐꯥꯎꯕ ꯅꯪꯅ ꯍꯦꯜꯂꯦ ꯐꯖꯕ ꯁꯪꯁꯥꯔꯁꯤꯗ ꯅꯉꯣꯟꯗꯒꯤ ꯍꯦꯟꯕ ꯀꯅꯥꯁꯨ ꯂꯩꯇꯦ ꯏꯃꯤꯠ ꯑꯁꯤꯗ ꯅꯪꯕꯨ ꯎꯗꯨꯅꯇ ꯂꯩꯔꯦ ꯅꯉꯣꯟꯗꯒꯤ ꯍꯦꯟꯕꯤ ꯀꯅꯥꯕꯨꯁꯨ ꯑꯩꯅ ꯎꯈꯤꯗ꯭ꯔꯦ ꯅꯪ ꯎꯔꯨꯕꯗꯒꯤ ꯄꯣꯊꯥꯍꯜꯂꯣ ꯅꯪꯒꯤ ꯅꯇꯟꯕꯥꯛꯇ ꯅꯪꯒꯤ ꯅꯨꯡꯁꯤ ꯋꯥꯍꯩ ꯀꯌꯥꯗꯨꯅ ꯅꯪꯅ ꯑꯩ ꯅꯨꯡꯁꯤꯕ ꯅꯨꯡꯁꯤꯗꯕ ꯑꯗꯨꯃꯗꯤ ꯑꯩꯁꯨ ꯈꯪꯗ꯭ꯔꯦ ꯃꯤꯒꯤ ꯋꯥꯈꯜ ꯍꯥꯏꯕꯅꯤ ꯑꯗꯨꯕꯨ ꯑꯩꯅ ꯅꯪꯕꯨꯗꯤ ꯑꯗꯨꯛꯀꯤ ꯃꯇꯤꯛ ꯅꯨꯡꯁꯤꯖꯩ ꯄꯣꯊꯥꯍꯜꯂꯣ ꯀꯩꯗꯧꯕꯒꯦ ꯅꯪꯒꯤ ꯅꯨꯡꯁꯤꯒꯤ ꯅꯇꯟꯕꯥꯛꯇ